ꯏꯆꯦꯝꯒꯤ ꯏꯕꯨꯡꯉꯣ ꯅꯣꯡꯁꯤꯁꯨ ꯀꯟꯖꯜꯂꯛꯑꯦ ꯈꯣꯡꯂꯩ ꯊꯨꯅ ꯆꯠꯂꯁꯤ ꯅꯣꯡꯁꯤꯁꯨ ꯂꯦꯞꯄ ꯂꯩꯇꯅ ꯆꯨꯔꯛꯂꯦ ꯑꯍꯤꯡꯒꯤ ꯃꯇꯝ ꯑꯣꯏꯕꯅ ꯂꯝꯕꯤꯁꯨ ꯂꯝꯃꯨꯛꯅꯔꯦ ꯏꯆꯦꯜ ꯏꯄ꯭ꯋꯥꯅ ꯂꯩꯔꯤꯕ ꯂꯝ ꯑꯁꯤꯁꯨ ꯀꯔꯤ ꯂꯝꯗꯝꯅꯣ ꯍꯥꯏꯕ ꯈꯪꯗ꯭ꯔꯦ ꯃꯥꯡꯗ ꯎꯔꯤꯕ ꯌꯨꯝ ꯑꯁꯤꯗ ꯆꯪꯁꯤꯟꯗꯨꯅ ꯅꯣꯡ ꯉꯥꯏꯍꯥꯛ ꯊꯨꯞꯂꯨꯔꯒꯦ ꯃꯥꯡ ꯊꯥꯔꯣ ꯏꯕꯨꯡꯉꯣ ꯍꯣꯏ ꯏꯆꯦ ꯏꯆꯦꯝꯒꯤ ꯏꯕꯨꯡꯉꯣ ꯀꯞꯂꯒꯅꯨ ꯇꯣꯛꯂꯣ ꯏꯆꯤꯜ ꯏꯄ꯭ꯋꯥ ꯄꯨꯟꯅ ꯄꯟꯊꯧꯒꯤ ꯏꯌꯨꯝ ꯃꯣꯡꯕ ꯏꯔꯥꯜꯌꯥꯏꯗ ꯂꯩꯔꯨꯔꯁꯤ ꯍꯥꯏꯅ ꯏꯆꯦꯝꯅ ꯂꯣꯟꯅ ꯄꯟꯊꯧ ꯊꯣꯡꯂꯦꯟꯒꯤ ꯌꯨꯝꯗꯒꯤ ꯊꯣꯔꯛꯄꯗꯤ ꯏꯄ꯭ꯋꯥꯕꯨ ꯍꯦꯟꯅ ꯑꯋꯥꯕ ꯄꯤꯕ ꯑꯣꯏꯅ ꯊꯣꯛꯂꯦꯗꯣ ꯅꯣꯡꯂꯩ ꯅꯨꯡꯁꯤꯠꯅ ꯀꯟꯃꯟꯈꯤꯕꯅ ꯏꯌꯨꯝ ꯌꯧꯒꯗꯕ ꯂꯝꯕꯤꯁꯨ ꯂꯃꯛ ꯈꯥꯡꯗꯅ ꯆꯦꯝꯗꯤ ꯂꯝꯕꯤ ꯂꯝꯃꯨꯛꯅꯔꯦ ꯏꯆꯦꯝꯒꯤ ꯏꯕꯨꯡꯉꯣ ꯅꯍꯥꯛꯄꯨ ꯅꯕꯨꯛ ꯂꯥꯝꯂꯕ꯭ꯔꯥ ꯃꯐꯝ ꯑꯁꯤꯗꯒꯤ ꯅꯪꯕꯨ ꯃꯇꯧ ꯀꯔꯝꯅ ꯏꯆꯦꯝꯅ ꯅꯕꯨꯛ ꯊꯜꯍꯟꯒꯗꯧꯔꯤꯕꯅꯣ ꯀꯞꯄ ꯇꯣꯛꯂꯣ ꯏꯕꯨꯡꯉꯣ ꯅꯣꯡꯁꯦ ꯍꯦꯛ ꯐꯥꯊꯈꯤꯕꯒ ꯏꯌꯨꯝ ꯃꯣꯡꯕ ꯏꯔꯥꯜꯌꯥꯏ ꯇꯥꯕ ꯂꯝꯕꯤ ꯊꯤꯗꯨꯅ ꯏꯆꯤꯜ ꯏꯄ꯭ꯋꯥ ꯑꯃꯨꯛ ꯆꯠꯂꯁꯤ ꯐꯔꯦ 이두 ꯅꯤꯡꯊꯧꯒꯤ ꯑꯔꯥꯝ ꯈꯧꯔꯥꯡꯕꯁꯤ ꯀꯣꯛꯅꯕ ꯁꯟꯕꯤ ꯑꯁꯤꯗ ꯏꯄ꯭ꯋꯥꯕꯨ ꯃꯕꯨꯛ ꯑꯃꯨꯛꯇ ꯄꯤꯊꯛꯄꯤꯌꯨ ꯍꯥꯏꯖꯔꯨꯔꯒꯦ ꯍꯥꯗ ꯁꯟꯕꯤꯌꯣ 이두 ꯅꯤꯡꯊꯧ ꯏꯄ꯭ꯋꯥꯁꯤ ꯇꯔꯥ ꯆꯥꯛꯄꯨ ꯂꯥꯝꯕꯅ ꯑꯣꯟꯅ ꯊꯣꯏꯅ ꯀꯞꯂꯦ ꯌꯥꯔꯕꯗꯤ ꯅꯍꯥꯛꯅ 이두 ꯅꯤꯡꯊꯧꯕꯨ ꯃꯕꯨꯛ ꯊꯟꯅꯕ ꯅꯍꯥꯛꯀꯤ ꯈꯣꯝꯂꯥꯡ ꯑꯗꯨ ꯑꯃꯨꯛꯇ ꯏꯟꯕꯤꯌꯨꯕ 이씨, 그리노 ꯑꯍꯤꯡ ꯇꯥꯡꯂꯧ ꯑꯁꯤꯗ ꯅꯋꯥ ꯑꯉꯥꯡ ꯀꯞꯄꯒꯤ ꯈꯣꯟꯖꯦꯜ ꯑꯃ ꯇꯥꯔꯤꯕ ꯑꯁꯤꯕꯣ ꯅꯃꯨꯡ ꯇꯥꯏꯕꯪꯕꯨ ꯑꯣꯏꯔꯤꯕ꯭ꯔꯥ ꯅꯠꯇ꯭ꯔꯒ ꯈꯣꯌꯨꯝ ꯂꯥꯏꯕꯨ ꯑꯣꯏꯔꯤꯒꯕ꯭ꯔꯥ ꯑꯁꯨꯝꯅ ꯃꯤꯔꯣꯜ ꯈꯪꯂꯕ ꯁꯟꯕꯤ ꯑꯗꯨꯅ ꯃꯆꯤꯟ ꯃꯧꯄ꯭ꯋꯥꯒꯤ ꯑꯋꯥꯕꯗꯨꯕꯨ ꯎꯕꯤꯔꯗꯨꯅ ꯈꯝꯕꯕꯨ ꯈꯣꯝꯂꯥꯡ ꯄꯤꯊꯛꯂꯝꯃꯤ 하이씨, 그나노 파리 이모만비 나코이 아니부 코윰 라이라 나트라가 나무 따이봉 미오이베라 ꯄꯟꯊꯧ ꯃꯥꯟꯕ ꯏꯄꯥꯋꯣ ꯏꯆꯤꯜ ꯏꯄ꯭ꯋꯥꯗꯤ ꯂꯥꯏꯔ ꯂꯝꯖꯥ ꯃꯆꯥꯅꯤ ꯈꯣꯌꯨꯝ ꯂꯥꯏꯁꯨ ꯅꯠꯆꯗꯦ ꯑꯀꯟꯕ ꯅꯣꯡꯂꯩ ꯅꯨꯡꯁꯤꯠ ꯑꯁꯤꯕꯨ ꯀꯤꯕꯗꯒꯤ ꯄꯟꯊꯧꯒꯤ ꯁꯪꯒꯣꯜ ꯑꯁꯤꯗ ꯅꯣꯡ ꯊꯨꯞꯆꯔꯝꯕꯅꯤ 이chil ipawu nungsibiyu panthau ꯑꯣ ꯏꯄꯥꯗꯤ ꯈꯣꯌꯨꯝ ꯂꯥꯏꯔ ꯍꯥꯏꯅ ꯈꯜꯂꯨꯔꯦꯗꯅ ꯉꯥꯡꯈꯕꯤ ꯅꯄꯥꯔꯤ ꯅꯃꯣꯝ ꯑꯅꯤ ꯑꯁꯦ ꯏꯃꯨꯡꯗ ꯄꯨꯁꯤꯜꯂꯛꯑꯣ ꯂꯥꯛꯑꯣ ꯅꯆꯤꯟ ꯅꯨꯄꯥ ꯄꯨꯟꯅ ꯏꯃꯥꯒ ꯆꯪꯂꯁꯤ
Yengoi imom, nachin nopagi koloi minglena kari kaubage. Nakhoibu popa palem panthogi koloi minglena kari kauba. Palem, namom aigi koloina Khamnu kawi. Idu ningthaugi koloina Khamba. Namom bu pokpa panthauna Puremba kawi. Palem imagi koloi minglena ngang khalaima kauzeido. Imom ibema Khamnu, imana nachin nopabu masak khangudredana. Nangbu pokbi palemdu aigi nushirabi khoinau itani luna chana tinaraktini. Hojikti imagi nakta laklabanina nachin nopa waruranu. Imanane pari imom anibu icha sakna yoklage ko. Ngang khabi nahakna namitta napari namum amatta uba phangje haiduna wajabadu ngasidi chingu thangjingna ubiraduna ipari imom ani ase aikhoigi nakta thabiraklabani. Imom Khamnu, ipari Khamba, ngasi korong nongjadagi aikhoibu nachin naupabu hek pokchaba palem panthongni haine khalluko. Hoi panthau. Ichemgi bungo, hojikti ichil ipwagi awaba koklagadabani. Mangda lepliba se nahakpu hek pokpa palem panthauni khangadabani ko. Hoi ichem hak. Thangjing aina Khamba Khamnu machil mawpani ase kige kana khanghanda Moirang kana uhanda lot lage. Is kari matong tawribasidi. Pari imom anidi kadayta jatkre. Imom Khamnu, pari Khamba, nakhoi anibu kadayta laybage. Imom Khamnu, pari Khamba. Hey, hunan biya. Kari tawgo yawre. Pari imom anidi udena. Makhoi di karay di jatkre. Angamba, pari imom anidu mafam asida layramdre. Ngasay inda anganbadagi nanay nubidi yumgi kupnom loisinduna mapalangda layjay. Adubu, pari imom anidu haugalakpa udi haidana yengba changjarakpani. Adubu, pari imom anidi mafam asida layramdre. Kamdawni sidi. Aina nakoida pari imom manibu yaksinna yengsingadabani haikibani. Masi pumnamak ase nakoina yaksindabadagi thokliba ngaktani. Thonglen aigi yawabu thausa wasadrabadi napam khongrahange khangganido sariso. Ngakpigani angamba. Aikhoisu pari imom anibu cheksinna yokjabani. Karamba matamda pari imom anina yum thadoktuna jatkibano haiba ningsingba thoktre. Asaw khambi thadokpiro laikai kholak jatuna
ꯄꯥꯔꯤ ꯃꯣꯝ ꯑꯅꯤꯕꯨ ꯑꯃꯨꯛꯇ ꯊꯤꯕꯤꯌꯣ ꯐꯔꯦ ꯑꯩ ꯂꯩꯀꯥꯏ ꯈꯨꯟꯊꯛ ꯀꯣꯏꯅ ꯆꯠꯇꯨꯅ ꯄꯥꯔꯤ ꯏꯃꯣꯝ ꯑꯅꯤꯕꯨ ꯊꯤꯔꯨꯔꯒꯦ ꯏꯇꯥꯎ ꯆꯥꯎꯕꯒꯤ ꯁꯪꯒꯥꯏꯗꯁꯨ ꯆꯠꯇꯨꯅ ꯄꯥꯔꯤ ꯏꯃꯣꯝ ꯑꯅꯤꯕꯨ ꯂꯩꯕ꯭ꯔꯥ ꯃꯌꯦꯡꯂꯨꯔꯒꯦ ꯑꯁꯨꯝꯅ ꯊꯣꯡꯂꯦꯟꯅ ꯂꯩꯀꯥꯏ ꯈꯨꯜꯂꯛ ꯆꯠꯇꯨꯅ ꯈꯝꯕ ꯈꯝꯅꯨ ꯃꯆꯤꯟ ꯃꯧꯄꯥꯕꯨ ꯀꯣꯏꯊꯤ ꯊꯤꯔꯝꯃꯤ ꯂꯩꯀꯥꯏꯒꯤ ꯃꯤꯑꯣꯏꯁꯤꯡꯗꯁꯨ ꯃꯆꯤꯟ ꯃꯧꯄꯥꯕꯨ ꯎꯕ꯭ꯔꯥ ꯍꯥꯏꯅ ꯍꯪꯂꯝꯃꯤ ꯑꯗꯨꯕꯨ ꯂꯩꯀꯥꯏꯒꯤ ꯃꯤꯑꯣꯏꯁꯤꯡꯅ ꯑꯉꯥꯡ ꯑꯅꯤ ꯑꯗꯨꯕꯨ ꯎꯏ ꯍꯥꯏꯔꯛꯇ꯭ꯔꯕꯗ ꯊꯣꯡꯂꯦꯟ ꯑꯗꯨ ꯃꯊ꯭ꯋꯥꯏ ꯋꯥꯅ ꯃꯌꯨꯝꯗ ꯑꯃꯨꯛ ꯍꯜꯂꯛꯂꯝꯃꯤ ꯏꯇꯥꯎ ꯆꯥꯎꯕ ꯃꯄꯥꯟ ꯂꯥꯡꯗ ꯑꯃꯨꯛꯇ ꯊꯣꯛꯄꯤꯔꯛꯎ ꯏꯇꯥꯎ ꯏꯇꯥꯎ ꯊꯣꯡꯂꯦꯟ ꯑꯌꯨꯛ ꯌꯦꯟꯗꯥ ꯑꯉꯟꯕꯁꯤꯗ ꯇꯍꯥ ꯂꯥꯛꯄꯗꯤ ꯀꯔꯤ ꯑꯔꯨꯕ ꯄꯥꯎ ꯂꯩꯔꯦ ꯏꯇꯥꯎ ꯆꯥꯎꯕ ꯄꯥꯔꯤ ꯏꯃꯣꯝ ꯑꯅꯤ ꯑꯗꯨ ꯉꯁꯤ ꯏꯅꯨꯡꯉꯥꯜꯂꯛꯄꯗ ꯅꯇꯥꯎꯒꯤ ꯁꯪꯒꯥꯏꯗ ꯂꯩꯔꯝꯗ꯭ꯔꯦ ꯂꯩꯀꯥꯏ ꯈꯨꯟꯊꯛ ꯀꯣꯏꯅ ꯆꯠꯇꯨꯅꯁꯨ ꯊꯤꯔꯨꯔꯦ ꯑꯗꯨꯕꯨ ꯐꯪꯕ ꯀꯧꯕꯗꯤ ꯃꯔꯩꯇꯔꯦꯗꯣ ꯄꯥꯔꯤ ꯏꯃꯣꯝ ꯑꯅꯤꯗꯨ ꯏꯇꯥꯎꯒꯤ ꯁꯪꯒꯥꯏꯗ ꯂꯥꯛꯄ꯭ꯔꯥ ꯍꯥꯏꯗꯨꯅ ꯍꯪꯖꯕ ꯂꯥꯛꯆꯕꯅꯤ ꯀꯔꯤ ꯍꯥꯏꯕ ꯄꯥꯔꯤ ꯏꯃꯣꯝ ꯑꯅꯤꯕꯨ ꯂꯩꯔꯝꯗ꯭ꯔꯦ ꯍꯥꯏꯕ ꯃꯆꯤꯜ ꯃꯧꯄꯥꯗꯤ ꯅꯇꯥꯎ ꯑꯩꯒꯤ ꯁꯪꯒꯥꯏꯗꯁꯨ ꯂꯥꯛꯇꯦ ꯐꯔꯦ ꯏꯇꯥꯎ ꯃꯆꯤꯜ ꯃꯧꯄꯥꯗꯨ ꯑꯇꯩ ꯀꯩꯗꯁꯨ ꯂꯩꯔꯝꯂꯣꯏ ꯏꯇꯥꯎ ꯄꯨꯔꯦꯝꯕꯒꯤ ꯁꯪꯒꯥꯏꯗ ꯁꯣꯏꯗꯅ ꯂꯩꯔꯝꯒꯅꯤ ꯍꯧꯖꯤꯛ ꯊꯤꯟꯊꯗꯨꯅ ꯂꯩꯕꯅ ꯀꯥꯟꯅꯔꯔꯣꯏ ꯍꯧꯖꯤꯛꯃꯛ ꯆꯠꯇꯨꯅ ꯄꯥꯔꯤ ꯏꯃꯣꯝ ꯑꯅꯤꯒꯤ ꯈꯣꯡꯒꯨꯜ ꯂꯤꯔꯨꯔꯁꯤ ꯏꯇꯥꯎ ꯍꯣꯏ ꯏꯇꯥꯎ ꯀꯔꯤꯒꯨꯝꯕ ꯄꯥꯔꯤ ꯏꯃꯣꯝ ꯑꯅꯤꯅ ꯃꯌꯨꯝ ꯃꯣꯡꯕ ꯃꯔꯥꯟ ꯌꯥꯏꯗ ꯂꯦꯡꯗꯅ ꯂꯩꯔꯝꯂꯕꯗꯤ ꯃꯐꯩꯗꯣ ꯀꯔꯤꯒꯨꯝꯕ ꯐꯠꯇ ꯅꯨꯡꯗ ꯊꯣꯛꯂꯝꯂꯕꯗꯤ ꯅꯇꯥꯎꯍꯩꯗꯤ ꯑꯣꯟꯊꯣꯛꯅ ꯅꯤꯡꯉꯝꯂꯔꯣꯏꯗꯀꯣ ꯏꯇꯥꯎ ꯊꯣꯏꯅ ꯍꯦꯟꯅ ꯈꯜꯂꯨꯈꯤꯅꯨ ꯂꯥꯛꯑꯣ ꯄꯥꯔꯤ ꯏꯃꯣꯝ ꯑꯅꯤꯒꯤ ꯈꯣꯡꯒꯨꯜ ꯂꯤꯔꯨꯔꯁꯤ